ꯃꯥꯔꯁꯤꯅ ꯃꯦꯂꯣꯗꯤꯒꯤ ꯔꯨꯝꯃꯦꯠꯇ ꯐꯣꯟ ꯇꯧꯏ, ꯑꯗꯨꯕꯨ ꯃꯦꯂꯣꯗꯤ ꯐꯣꯟ ꯄꯥꯏꯔꯛꯎ ꯌꯥꯗꯦ꯫ ꯃꯥꯔꯁꯤ ꯂꯨꯍꯣꯡꯕꯒꯤ ꯋꯥꯐꯝꯁꯨ ꯍꯥꯏꯅꯤꯡꯕꯅꯤ, ꯑꯗꯨꯕꯨ ꯍꯥꯏꯔꯔꯣꯏꯒꯦ ꯈꯜꯂꯦ, ꯃꯔꯝꯗꯤ ꯃꯅꯥꯎꯄꯤꯅ ꯃꯥꯕꯨ ꯑꯗꯨꯛꯀꯤ ꯃꯇꯤꯛ ꯍꯦꯟꯅ ꯋꯥꯔꯧꯈ꯭ꯔꯅꯤ ꯈꯪꯂꯦ꯫ ꯅꯥꯎ, ꯆꯦꯆꯦ ꯂꯨꯍꯣꯡꯗꯧꯔꯦ꯫ ꯆꯠꯅꯕꯤꯒꯤ ꯋꯥꯡꯃ ꯂꯥꯟꯅ ꯆꯦꯆꯦ ꯂꯨꯍꯣꯡꯗꯧꯔꯦ꯫ ꯆꯦꯆꯦꯕꯨ ꯋꯥꯔꯧꯒꯅꯨꯀꯣ꯫ ꯑꯩ ꯈꯪꯉꯦ, ꯅꯪꯅ ꯆꯦꯆꯦꯕꯨ ꯌꯥꯝ ꯋꯥꯔꯧꯏ ꯍꯥꯏꯕ꯫ ꯇꯁꯦꯡꯅ ꯏꯆꯦꯅ ꯅꯪꯕꯨ ꯇ꯭ꯔꯦꯅꯤꯡꯗ ꯈꯨꯗꯣꯡ ꯊꯤꯒꯗ꯭ꯔꯥꯅ ꯈꯟꯕꯗꯒꯤ ꯋꯥꯐꯝꯁꯦ ꯍꯥꯏꯈꯤꯗꯕꯅꯤ꯫ ꯌꯦꯡꯉꯣ, ꯀꯅꯥꯁꯨ ꯂꯩꯖꯗ꯭ꯔꯕ ꯄꯤꯗꯠ ꯄꯥꯗꯠꯄ ꯏꯆꯤꯟ ꯏꯅꯥꯎꯕꯨ ꯃꯈꯣꯏꯅ ꯀꯌꯥꯗ ꯅꯨꯡꯁꯤꯕꯤꯔꯤꯕ꯫ ꯏꯆꯤꯟ ꯅꯨꯄꯥꯒꯤ ꯂꯝꯕꯤ ꯂꯩꯇ꯭ꯔꯦ꯫ ꯊꯥꯡꯂꯤꯕ ꯈꯣꯡꯊꯥꯡꯁꯦ ꯑꯔꯣꯏꯕ ꯂꯝꯕꯤꯅꯤ꯫ ꯈꯟꯕ ꯌꯥꯕ ꯈꯜꯂꯕ ꯃꯇꯨꯡꯗ ꯆꯦꯆꯦꯅ ꯐꯤꯔꯦꯞꯁꯦ ꯂꯧꯈꯤꯕꯅꯤ꯫ ꯅꯥꯎ, ꯅꯪ ꯀꯞꯀꯅꯨ꯫ ꯅꯪꯒꯤꯗꯃꯛꯇ ꯆꯦꯆꯦ ꯂꯩꯌꯦ꯫ ꯋꯥꯍꯩꯁꯤꯡꯁꯤ ꯏꯔꯕ ꯃꯇꯨꯡꯗ ꯃꯅꯥꯎꯄꯤꯗ ꯃꯦꯁꯦꯖ ꯊꯥꯈꯤ꯫ ꯂꯣꯏꯔꯒ ꯃꯥꯔꯁꯤ ꯃꯈꯣꯜ ꯊꯣꯛꯅ ꯀꯞꯄꯤ꯫ ꯆꯟꯕꯤ ꯇꯥꯔꯗꯨꯅ ꯊꯦꯝꯖꯤꯟꯕꯤꯔꯦ꯫ ꯃꯇꯝꯗꯤ ꯁꯨꯝ ꯁꯨꯝ ꯍꯧꯈꯤ꯫ ꯁꯤꯟꯕ ꯂꯥꯡꯕ ꯄꯨꯝꯅꯃꯛ ꯂꯣꯏꯁꯤꯜꯂꯛꯂꯦ ꯍꯥꯏꯕ ꯌꯥꯔꯦ꯫ ꯏꯆꯝ ꯆꯝꯕ ꯃꯤ ꯅꯠꯇꯕꯅꯤꯅ ꯃꯦꯗꯤꯌꯥꯗ ꯄꯥꯎ ꯊꯥꯅꯅꯕ ꯃꯈꯣꯏꯒꯤ 5 ꯁ꯭ꯇꯥꯔ ꯍꯣꯇꯦꯜꯗꯨꯗ ꯄꯥꯔꯇꯤ ꯑꯃ ꯁꯤꯜꯂꯦ꯫ ꯃꯥꯔꯁꯤꯕꯨ ꯄꯥꯔꯂꯔꯒꯤ ꯃꯤ ꯑꯍꯨꯝ ꯃꯔꯤ ꯆꯪꯗꯨꯅ ꯀꯦꯕꯤꯔꯤ꯫ ꯉꯥꯏꯍꯥꯛ ꯂꯩꯔꯒ ꯖꯦꯛꯁꯟꯁꯨ ꯀꯣꯠꯁꯨ ꯇꯥꯏ ꯇꯧꯔꯒ ꯌꯥꯝꯅ ꯅꯥꯟꯅ ꯊꯣꯔꯛꯏ꯫ ꯃꯥꯔꯁꯤꯒꯤ ꯃꯅꯥꯛꯇ ꯂꯥꯛꯑꯒ ꯖꯦꯛꯁꯟꯅ, "ꯂꯣꯏꯗ꯭ꯔꯤꯕꯣ?" ꯅꯨꯄꯤ ꯑꯃꯅ, "ꯂꯣꯏꯖꯔꯦ, ꯁꯥꯔ꯫" "ꯃꯦꯝ, ꯁꯥꯔꯅ ꯊꯣꯔꯛꯑꯣ ꯍꯥꯏꯌꯦ꯫" ꯃꯥꯔꯁꯤ ꯔꯦꯗ ꯁꯨꯠ ꯇꯧꯔꯒ ꯇꯞꯅ ꯊꯣꯔꯛꯏ꯫ ꯖꯦꯛꯁꯟ ꯃꯤꯐꯝ ꯍꯣꯡꯈꯤꯗ꯭ꯔꯦ꯫ ꯅꯨꯃꯤꯠꯇꯨꯒꯤ ꯃꯥꯔꯁꯤꯒꯤ ꯈꯨꯐꯖꯗꯣ ꯎꯕꯗ ꯉꯥꯎꯗꯕ ꯃꯤ ꯂꯩꯇꯦ꯫ ꯃꯈꯨꯠ ꯁꯝꯅꯔꯒ ꯖꯦꯛꯁꯟꯅ ꯃꯥꯔꯁꯤꯕꯨ ꯄꯨꯊꯣꯔꯛꯏ꯫ ꯇꯤꯜꯂꯝꯃꯤꯕ ꯃꯤꯌꯥꯝꯗꯨ ꯈꯨꯄꯥꯛ ꯍꯧꯅ ꯍꯧꯅ ꯈꯨꯏ꯫ ꯃꯥꯏꯀꯩ ꯀꯌꯥꯗꯒꯤ ꯀꯦꯃꯦꯔꯥ ꯅꯝꯕꯗ ꯂꯥꯏꯠꯀꯤ ꯃꯉꯥꯜꯅ ꯃꯤꯠ ꯊꯛꯄ ꯍꯥꯏꯕꯗꯨ ꯑꯣꯏꯔꯦ꯫ ꯗꯥꯏꯃꯟ ꯋꯤꯠ ꯄ꯭ꯂꯥꯇꯤꯅꯝꯒꯤ ꯑꯔꯪꯕ ꯔꯤꯡ ꯐꯤꯡꯒꯔꯗꯨꯗ ꯁꯤꯔꯕ ꯃꯇꯨꯡ ꯃꯥꯔꯁꯤꯅ ꯑꯃꯨꯛ ꯖꯣꯟꯅ ꯄꯤꯔꯛꯄ ꯔꯤꯡꯗꯨ ꯖꯦꯛꯁꯟꯗ ꯑꯃꯨꯛ ꯁꯤꯕꯤꯔꯤ꯫ ꯀꯦꯛꯁꯨ ꯀꯛꯃꯤꯟꯅꯔꯦ꯫ ꯀꯦꯛꯇꯨ ꯏꯟꯅꯔꯕ ꯃꯇꯨꯡ ꯑꯍꯜ ꯂꯃꯟ, ꯃꯔꯨꯞ ꯃꯄꯥꯡ ꯃꯊꯪ ꯃꯊꯪ ꯑꯃꯨꯛ ꯏꯜꯂꯦ ꯍꯥꯏꯔꯒ ꯃꯌꯥꯝ ꯄꯨꯟꯅ ꯐꯣꯇꯣ ꯅꯝꯃꯤꯟꯅꯩ꯫ ꯑꯗꯨꯗꯒꯤ ꯑꯃꯨꯛ ꯇꯦꯕꯜꯁꯤꯡꯗꯨꯗ ꯐꯝꯂꯒ ꯐꯖꯅ ꯁꯦꯝ ꯁꯥꯔꯕ ꯆꯥꯅ ꯊꯛꯅꯕꯁꯤꯡ ꯑꯗꯨ ꯄꯨꯟꯅ ꯔꯥꯎꯟ ꯀꯣꯏꯁꯤꯜꯂꯒ ꯆꯥꯕ ꯍꯧꯏ꯫ ꯋꯥꯔꯤ ꯋꯥꯇꯥꯏꯁꯨ ꯁꯥꯟꯅꯔꯤ꯫ ꯑꯕꯦꯝꯅ, "ꯏꯁ, ꯐꯖꯈ꯭ꯔꯦꯗꯀꯣ ꯏꯃꯧꯁꯦ꯫ ꯁꯤꯅꯅꯤꯗꯅ ꯃꯐꯝ ꯃꯔꯥꯡ ꯈꯪꯗꯉꯩ ꯑꯃꯗꯤ ꯀꯧꯇꯥ ꯌꯥꯟꯉꯩ ꯇꯥꯟꯅꯩꯁꯦ꯫" ꯃꯌꯥꯝꯗꯨ ꯂꯣꯏ ꯍꯦꯛ ꯅꯣꯛꯏ꯫ ꯔꯤꯌꯥꯅ, "ꯐꯖꯩ, ꯍꯥꯏꯒꯨꯝꯗꯅ ꯑꯋꯥꯠꯄꯅꯦ ꯑꯃꯠꯇ ꯍꯦꯛ ꯂꯩꯇꯦ꯫" ꯖꯦꯀꯣꯕ, "ꯏꯃꯧꯒꯤ ꯃꯅꯥꯎꯄꯤꯗꯤ ꯁꯨꯇꯤ ꯂꯩꯇꯦ ꯍꯥꯏꯕ꯭ꯔꯣ?" ꯃꯥꯔꯁꯤꯅ, "ꯄꯥꯕꯨꯡ, ꯂꯣꯏꯗꯧꯕ ꯊꯥ ꯑꯃꯃꯨꯛꯇ ꯉꯥꯏꯔꯦ, ꯁꯨꯇꯤꯁꯨ ꯂꯩꯇꯦ, ꯊꯣꯔꯛꯑꯔꯣꯏꯒꯦ ꯍꯥꯏ꯫" "ꯐꯔꯦ ꯐꯔꯦ, ꯁꯨꯇꯤ ꯐꯪꯗ꯭ꯔꯗꯤ ꯀꯩ ꯎꯄꯥꯏ ꯂꯩ?" ꯇꯥꯂꯛꯇꯨꯗ ꯗꯦꯕꯅ, "ꯆꯥꯔꯣꯏ, ꯌꯦꯡ ꯂꯩ, ꯀꯔꯤ ꯌꯦꯡꯉꯤꯅꯣ ꯈꯪꯗꯦ꯫" ꯖꯦꯛꯁꯟ, "ꯑꯍꯥ, ꯆꯥꯔꯒꯦ꯫" ꯖꯦꯛꯁꯟ ꯅꯣꯛꯃꯤ ꯅꯣꯛꯃꯤ ꯂꯨꯛꯊꯈꯤ꯫ ꯃꯌꯥꯝꯗꯨ ꯖꯦꯛꯁꯟꯗ ꯌꯦꯡꯉꯒ ꯅꯣꯛꯏ꯫ ꯖꯣꯟ, "ꯁꯤꯔꯦꯗ, ꯑꯩ ꯏꯀꯥꯏꯕꯅ꯫" ꯖꯦꯛꯁꯟꯅ, "ꯑꯁ, ꯚꯥꯏ꯫" ꯃꯌꯥꯝꯗꯨ ꯋꯥ ꯋꯥ ꯅꯣꯛꯁꯤꯜꯂꯤ ꯖꯦꯛꯁꯟꯗ꯫ ꯃꯥꯔꯁꯤꯁꯨ ꯏꯀꯥꯏꯕꯅ ꯃꯃꯥꯏꯒꯗꯨ ꯉꯥꯡꯇꯛ ꯇꯧꯈꯤ꯫ ꯁꯅꯥꯅ, "ꯖꯦꯛ, ꯏꯁꯨꯕꯨ ꯉꯁꯥꯏꯗꯒꯤ ꯆꯥꯛ ꯂꯥꯝꯃꯦ ꯍꯥꯏꯔꯝꯗꯥꯏꯅꯦ?" "ꯑꯁ, ꯑꯩꯈꯣꯏꯒꯤ ꯑꯕꯣꯛꯁꯤꯗꯤ ꯃꯤ ꯏꯀꯥꯏꯔꯤꯉꯩꯁꯤꯗ꯫" ꯔꯣꯀꯤꯅ, "ꯑꯦ, ꯏꯁꯟ ꯏꯔꯤꯛ, ꯏꯁꯟ ꯂꯤ꯫" ꯏꯔꯤꯛ ꯑꯃꯗꯤ ꯂꯤꯅ, "ꯁꯔꯄ꯭ꯔꯥꯏꯖ!" ꯖꯦꯛꯁꯟ, "ꯑꯁ, ꯄꯥꯕꯨꯡꯆꯣ, ꯄꯥꯕꯨꯡꯗꯣ, ꯑꯩ ꯁꯥꯎꯒꯦ ꯇꯧꯔꯝꯕꯅꯦ꯫" ꯂꯤꯅ, "ꯍꯧꯖꯤꯛꯇꯤ ꯁꯥꯎꯕ ꯐꯔꯕ ꯅꯠꯇ꯭ꯔꯣ?" ꯊꯣꯏꯕꯤꯅ, "ꯏꯅꯥꯎ, ꯀꯔꯝꯕꯅꯣ ꯏꯃꯧꯕꯣ?" "ꯆꯦꯆꯦ, ꯇꯨ, ꯔꯦꯗ ꯁꯦꯠꯄꯤꯁꯦ, ꯐꯖꯗ꯭ꯔꯥ?" ꯊꯣꯏꯕꯤꯅ, "ꯋꯥ!" ꯄꯨꯁꯄꯥꯅ, "ꯁꯦꯁ, ꯏꯆꯦꯁꯤ ꯍꯣꯏꯗꯤ ꯃꯃꯧ ꯐꯖꯕꯤꯒ ꯐꯪꯂꯦꯀꯣ꯫" ꯖꯦꯀꯣꯕ, "ꯍꯦ, ꯀꯅꯥ ꯂꯩ? ꯆꯤꯌꯔ ꯈꯔ ꯄꯨꯊꯣꯔꯛꯎꯅꯦ ꯅꯣꯏꯕꯣ꯫" ꯅꯨꯄꯥ ꯑꯃꯅ, "ꯐꯒꯅꯤ ꯁꯔ꯫" ꯆꯤꯌꯔ ꯈꯔ ꯄꯨꯊꯣꯔꯛꯂꯒ ꯂꯤ ꯍꯣꯏꯁꯨ ꯄꯨꯂꯞ ꯐꯝꯂꯗꯨꯅ ꯑꯋꯥ ꯅꯨꯡꯉꯥꯏ ꯄꯨꯟꯅ ꯁꯦꯌꯔ ꯇꯧꯖꯩ꯫ ꯖꯦꯀꯣꯕ, "ꯏꯆꯥꯇꯣꯝꯕꯤ, ꯀꯝ ꯍꯤꯌꯔ꯫" ꯂꯤꯅꯥ ꯖꯦꯀꯣꯕꯀꯤ ꯃꯅꯥꯛꯇ ꯐꯝꯃꯤ꯫ ꯖꯦꯀꯣꯕ, "ꯌꯥꯁꯇ꯭ꯔꯥ ꯃꯥꯁꯇꯦ ꯄꯤꯅꯥꯏ ꯁꯥꯌꯣ꯫" ꯂꯤꯅꯥꯅ, "ꯇꯤꯕꯦꯟ ꯁꯥꯅꯣ, ꯄꯤꯅꯥꯏ ꯁꯥꯌꯣ꯫" ꯖꯦꯛꯁꯟ, "ꯑꯁ, ꯅꯔꯣꯜ ꯏꯔꯣꯜ ꯊꯥꯏ ꯃꯥꯏ ꯑꯗꯨ ꯇꯧꯔꯦ꯫" ꯂꯤꯅ, "ꯃꯩꯇꯩꯂꯣꯟꯁꯨ ꯐꯖꯅ ꯍꯩꯔꯕꯅꯦ, ꯑꯩꯅ ꯂꯣꯏ ꯇꯝꯕꯤꯕꯅꯤ꯫" ꯖꯦꯛꯁꯟ, "ꯑꯩꯈꯣꯏ ꯄꯥꯎꯁꯤꯗꯤꯕ, ꯃꯤ ꯑꯉꯥꯡ ꯃꯔꯣꯟ ꯂꯣꯏ ꯍꯩ ꯍꯥꯏꯁꯦ꯫ ꯏꯔꯣꯜꯗ ꯑꯗꯨꯝ ꯂꯣꯜꯂꯣ, ꯃꯤꯔꯣꯜ ꯂꯣꯜꯂꯛꯀꯅꯨ꯫" ꯖꯦꯀꯣꯕ, "ꯕꯣꯁꯃꯦꯟꯁꯤ ꯌꯥꯅꯣ?" ꯂꯤꯅꯥꯅ, "ꯁꯤ ꯌꯥꯅꯣ꯫" ꯂꯤꯅ, "ꯏꯁ, ꯌꯥꯝ ꯆꯥꯟꯅꯈ꯭ꯔꯦꯗ꯫ ꯍꯥꯏꯗꯣꯔꯛꯑꯒꯦ꯫" ꯂꯤꯅꯥꯅ, "ꯅꯣ ꯄꯄꯥ, ꯄꯤ ꯅ꯭ꯌꯥ ꯁꯥꯏꯅꯣ꯫" ꯂꯤꯅ, "ꯍꯣꯏ, ꯍꯣꯏ, ꯑꯗꯣ ꯅꯣꯏ ꯅꯅꯝꯁꯤ ꯑꯣꯏꯗꯣꯏꯁꯤꯅ ꯍꯦꯜꯂꯤꯀꯣ, ꯏꯆꯥꯗꯒꯤ ꯐꯖꯕ꯫" ꯔꯣꯀꯤꯅ, "ꯑꯣ, ꯀꯅꯥꯅ ꯍꯦꯜꯂꯦꯅ ꯍꯪꯉꯤꯔꯣ?" ꯂꯤꯅꯥꯅ, "ꯅꯣ, ꯅꯣ, ꯄꯥꯕꯨꯡꯁꯤꯅ ꯍꯪꯉꯛꯄꯅꯤ, ꯑꯩꯅ ꯀꯣ ꯅꯠꯇꯦꯕ꯫" ꯔꯣꯀꯤꯅ, "ꯅꯅꯝꯁꯤꯅ ꯗꯃꯥꯗ ꯍꯦꯜꯂꯤ, ꯅꯪꯗꯤ ꯑꯛꯂꯤ꯫" ꯂꯤꯅꯥꯅ, "ꯃꯦ, ꯍꯦꯟꯖꯧꯅ, ꯀꯣ ꯄꯥꯕꯨꯡꯁꯦ?" ꯖꯦꯀꯣꯕ, "ꯍꯣꯏ, ꯍꯣꯏ, ꯑꯩꯗꯤ ꯏꯆꯥ ꯇꯣꯝꯕꯤꯅ ꯍꯦꯜꯂꯤ꯫" ꯂꯤꯅꯥꯅ, "ꯌꯦꯁ, ꯄꯥꯕꯨꯡꯌꯦ, you are good man꯫" ꯃꯌꯥꯝꯗꯨ ꯋꯥ ꯋꯥ ꯅꯣꯛꯏ꯫ ꯂꯤꯅꯥꯒꯤ ꯃꯔꯣꯜ ꯁꯨꯕꯣꯏ ꯁꯨꯗꯕꯣꯏ ꯉꯥꯡꯂꯛꯂꯤꯕ ꯃꯌꯥꯝꯗꯨ ꯀꯨꯝꯍꯩ ꯑꯣꯏꯔꯦ ꯅꯣꯛꯄꯗ꯫ ꯖꯦꯀꯣꯕꯇꯤ ꯃꯆꯥ ꯅꯤꯉꯣꯜ ꯄꯥꯝꯖꯕꯅꯤ꯫ ꯃꯔꯥꯏꯕꯛꯅ ꯃꯆꯥ ꯅꯤꯉꯣꯜ ꯐꯪꯗ꯭ꯔꯕꯁꯨ ꯏꯅꯥ ꯂꯤꯅꯥꯕꯨ ꯃꯆꯥ ꯅꯤꯉꯣꯜꯅꯤ, ꯑꯄꯣꯛꯄꯗꯧꯅ ꯈꯟꯖꯔꯤꯕꯅꯤ꯫ ꯔꯣꯀꯤꯅ, "ꯏꯕꯦꯝꯃ, ꯂꯨꯍꯣꯡꯗꯧ ꯀꯨꯏꯗ꯭ꯔꯕꯅꯤꯅ ꯉꯁꯤꯁꯦ ꯅꯨꯃꯤꯠꯁꯨ ꯐꯩ꯫ ꯏꯄꯥꯒꯤꯗ ꯂꯩꯔꯁꯤꯀꯣ꯫" ꯃꯥꯔꯁꯤ ꯇꯞꯅ, "ꯍꯣꯏ ꯕꯕꯥ꯫" ꯇꯣꯝ, "ꯍꯣꯏ, ꯑꯗꯨꯅ ꯐꯔꯦ꯫ ꯑꯁꯣꯏ ꯑꯉꯥꯝ ꯍꯥꯏꯕꯁꯦ ꯇꯝꯕ ꯉꯝꯗꯦ꯫ ꯈꯨꯗꯣꯡ ꯊꯤꯗ꯭ꯔꯤꯉꯩꯁꯤꯗ ꯌꯥꯔꯤꯈꯩ ꯆꯦꯛꯁꯤꯟꯒꯗꯧꯅꯤ꯫ ꯂꯩꯔꯨꯔꯣ, ꯂꯩꯔꯨꯔꯣ, ꯅꯣꯏ ꯕꯕꯥ ꯔꯣꯀꯤ ꯍꯣꯏꯗ꯫" ꯑꯁꯨꯝꯅ ꯃꯌꯥꯝꯗꯨ ꯆꯥꯕ ꯊꯛꯄ ꯂꯣꯏꯔꯗꯨꯅ ꯅꯨꯃꯤꯠꯇꯨ ꯍꯧꯈ꯭ꯔꯦ꯫ ꯃꯥꯔꯁꯤꯁꯨ ꯖꯣꯟ ꯍꯣꯏꯗ ꯂꯩꯔꯦ, ꯑꯕꯨꯡꯁꯨ ꯂꯩꯔꯦ꯫ ꯅꯣꯡꯃ ꯔꯤꯌꯥꯅ, "ꯏꯕꯦꯝꯃ, ꯄꯥꯝꯂꯕ ꯌꯦꯡꯉꯣ ꯁꯤꯒꯤ ꯅꯦꯛꯂꯦꯁꯁꯦ꯫" "ꯏꯃꯥ, ꯏꯃꯥ ꯍꯣꯏꯅ ꯁꯤꯟꯕꯤ ꯂꯥꯡꯕꯤꯔꯤꯕꯁꯤꯡꯁꯦ ꯅꯆꯥ ꯄꯨꯡꯄꯦꯟ ꯄꯦꯜꯂꯦ꯫ ꯑꯩꯕꯨ ꯄꯣꯛꯄ ꯏꯃꯥ ꯕꯕꯥ ꯂꯩꯔꯝꯃ ꯐꯥꯎ ꯁꯨꯃꯥꯏꯅ ꯂꯥꯡꯕꯤꯔꯣꯏ꯫ ꯃꯔꯝꯗꯤ ꯑꯩꯒꯤ ꯏꯃꯥ ꯕꯕꯥꯅ ꯂꯥꯏꯔ ꯃꯄꯣꯛꯇ ꯄꯣꯛꯂꯨꯕꯅ ꯃꯆꯥ ꯑꯩꯈꯣꯏꯒꯤ ꯃꯍꯩ ꯇꯝꯍꯟꯕ ꯐꯥꯎ ꯑꯗꯨꯛꯀꯤ ꯃꯇꯤꯛ ꯋꯥꯖꯔꯤꯕ ꯏꯃꯥ ꯕꯕꯥꯅꯤ꯫" ꯔꯤꯌꯥꯅ, "ꯏꯕꯦꯝꯃ, ꯑꯟꯇꯤ ꯋꯥ ꯍꯥꯏꯒꯦꯁꯦ꯫ ꯑꯩꯈꯣꯏ ꯇꯥꯏꯕꯪ ꯃꯤꯑꯣꯏꯕꯁꯦ ꯑꯋꯥꯠꯄ ꯂꯣꯏꯅ ꯂꯩꯔꯤꯕ ꯉꯥꯛꯇꯅꯤ꯫ ꯅꯤꯡꯕ ꯊꯨꯡꯕ ꯀꯅꯥꯁꯨ ꯂꯩꯕ ꯅꯠꯇꯦ꯫ ꯅꯣꯏ ꯕꯕꯥ ꯔꯣꯀꯤꯁꯦ ꯅꯨꯡꯉꯥꯏꯅ ꯍꯧꯔꯛꯄ ꯅꯠꯇꯦꯅꯦ꯫ ꯃꯁꯥꯅ ꯍꯣꯠꯅꯕ ꯀꯟꯃꯟꯕꯗꯒꯤ ꯏꯆꯥꯒꯤ ꯅꯀꯨ ꯑꯣꯏꯗꯧꯔꯤꯕ ꯅꯣꯏ ꯄꯥꯕꯨꯡꯗꯨꯅꯅꯦ ꯄꯨꯝꯅꯃꯛ ꯍꯣꯠꯅꯕꯤꯔꯛꯄꯗꯒꯤ ꯉꯁꯤꯒꯤ ꯊꯥꯛꯁꯤ ꯌꯧꯔꯛꯂꯤꯕꯅꯤ꯫ ꯌꯦꯡꯉꯣꯏ, ꯄꯨꯛꯅꯤꯡ ꯍꯣꯡꯒꯅꯨ꯫ ꯑꯗꯨꯒꯅꯦ, ꯅꯣꯏ ꯕꯕꯥ ꯔꯣꯀꯤꯅ ꯃꯆꯥ ꯅꯤꯉꯣꯜꯒ ꯌꯥꯎꯖꯗꯕꯁꯤꯗ ꯅꯪꯕꯨ ꯍꯦꯛ ꯄꯣꯛꯆꯕ ꯏꯆꯥ ꯅꯤꯉꯣꯜꯃꯛꯅꯤꯅ ꯈꯟꯖꯔꯤꯕꯅꯤꯀꯣ꯫ ꯆꯍꯤ ꯍꯦꯛ ꯈꯨꯗꯤꯡꯒꯤꯅꯦ ꯅꯤꯉꯣꯜ ꯆꯥꯛꯀꯧꯒꯗꯧꯔꯤꯕꯅꯤ꯫" ꯃꯥꯔꯁꯤ ꯀꯣꯜꯂꯒ ꯀꯞꯄꯦ꯫ "ꯑꯟꯇꯤ꯫" ꯃꯇꯝꯗꯤ ꯈꯪꯍꯧꯗꯦ꯫ ꯃꯥꯂꯦꯝ ꯁꯤꯟꯕ ꯊꯨꯡꯅ ꯖꯦꯛꯁꯟ ꯑꯥꯔ ꯀꯦ ꯂꯨꯍꯣꯡꯕꯒꯤ ꯄꯥꯎꯅ ꯅ꯭ꯌꯨꯁꯄꯦꯄꯔꯗꯒꯤ ꯀꯩꯗꯒꯤ ꯋꯥꯏ ꯆꯥꯏꯔꯦ꯫ ꯃꯍꯥꯛꯇꯤ ꯐꯥꯎꯕꯒ ꯍꯧꯒꯠꯂꯛꯄꯅꯦ꯫ ꯂꯧꯔꯤꯕ ꯅꯨꯄꯤꯗꯨꯁꯨ ꯂꯥꯏꯔꯕ ꯑꯣꯏꯕꯅ ꯑꯉꯛꯄ ꯑꯣꯏꯅꯔꯦ꯫ ꯊꯥꯒꯠ ꯋꯥꯍꯩꯇꯅ ꯋꯥꯏ ꯆꯥꯏꯈ꯭ꯔꯦ꯫ ꯃꯇꯝꯗꯤ ꯁꯨꯝ ꯍꯧꯖꯤꯟꯈꯤ꯫ ꯂꯨꯍꯣꯡꯕ ꯍꯌꯦꯡꯇ ꯉꯥꯏꯔꯦ꯫ ꯃꯥꯔꯁꯤꯒꯤꯅꯤ ꯍꯥꯏꯕꯗ ꯑꯋꯥꯠꯄ ꯑꯃꯠꯇ ꯂꯩꯇ꯭ꯔꯦ꯫ ꯔꯣꯀꯤꯅ ꯂꯣꯏꯅ ꯅꯤꯡꯊꯤꯅ ꯁꯤꯜ ꯂꯥꯡꯂꯦ ꯍꯥꯏꯔꯒ ꯑꯔꯣꯏꯕ ꯅꯨꯡꯗꯥꯡꯒꯤ ꯆꯥꯛ ꯆꯥꯃꯤꯟꯅꯔꯦ꯫ ꯔꯣꯀꯤꯅ, "ꯏꯕꯦꯝꯃ, ꯅꯣꯏ ꯄꯥꯕꯨꯡꯗꯣ ꯌꯥꯝ ꯆꯝꯕꯅꯤ꯫ ꯑꯔꯪ ꯑꯔꯥꯛ ꯀꯩꯝꯇ ꯄꯥꯝꯗꯕꯅꯤ꯫ ꯃꯥꯅ ꯁꯤꯅꯤ, ꯃꯥꯅ ꯑꯗꯨꯅꯤ, ꯃꯉꯣꯟꯗ ꯀꯔꯤꯝꯇ ꯂꯩꯇꯕꯅꯤꯀꯣ꯫ ꯆꯞ ꯃꯥꯟꯅꯅꯅꯦ ꯂꯣꯏꯅ ꯈꯟꯕꯅꯤ꯫ ꯇꯧꯕꯇꯕꯨ ꯑꯣꯏꯗꯕ ꯅꯝꯊꯥꯛꯇꯤ ꯌꯥꯗꯕꯅꯤꯀꯣ꯫ ꯌꯨꯝꯗꯨꯗ ꯂꯩꯔꯒꯅꯦ ꯊꯛꯁꯤ ꯈꯥꯁꯤ ꯅꯥꯏꯅ ꯆꯠꯂꯨ꯫ ꯊꯣꯏꯗꯣꯛꯅ ꯏꯆꯥꯕꯨ ꯊꯕꯛ ꯁꯨꯍꯟꯒꯗꯕꯁꯨ ꯂꯩꯇꯦꯗ꯫ ꯇꯧꯔꯝꯕ ꯊꯕꯛ ꯈꯔꯗꯣ ꯃꯆꯨ ꯇꯥꯅ ꯇꯔꯨ ꯇꯅꯥꯟꯅ ꯇꯧꯔꯝꯃꯨ꯫" "ꯍꯣꯏ ꯕꯕꯥ꯫" "ꯕꯕꯥꯅ ꯍꯥꯏꯔꯤꯕꯁꯦ ꯅꯪꯕꯨ ꯏꯆꯥ ꯅꯤꯉꯣꯜꯃꯛꯅꯤꯅ ꯈꯜꯂꯒ ꯍꯥꯏꯕꯅꯤꯀꯣ꯫" "ꯍꯣꯏ ꯕꯕꯥ, ꯅꯆꯥ ꯕꯕꯥꯒꯤ ꯌꯥꯊꯪ ꯉꯥꯛꯅ ꯆꯠꯆꯒꯦ꯫" "ꯑꯗꯨꯅꯤꯗꯅ꯫ ꯐꯔꯦ ꯐꯔꯦ, ꯅꯁꯥꯗꯨ ꯋꯥꯍꯜꯂꯅꯨ꯫ ꯆꯥꯕ ꯍꯦꯛ ꯂꯣꯏꯕꯒꯅꯦ, ꯏꯔꯦꯟꯖꯅ ꯄꯣꯊꯥꯍꯧꯔꯣ꯫ ꯍꯌꯦꯡꯗꯤ ꯅꯁꯥꯗꯨ ꯋꯥꯍꯟꯕ ꯌꯥꯕ ꯅꯠꯇꯦꯀꯣ꯫" ꯔꯤꯌꯥꯅ, "ꯆꯨꯝꯃꯤ ꯏꯕꯦꯝꯃ꯫ ꯄꯣꯠꯂꯣꯏ ꯁꯦꯠꯂꯒ ꯂꯩꯕꯁꯦ ꯋꯥꯈ꯭ꯔ ꯄꯣꯠꯅꯤ꯫ ꯂꯣꯏꯁꯤꯜꯂꯣ, ꯂꯣꯏꯁꯤꯜꯂꯣ꯫ ꯄꯣꯊꯥꯅꯕ ꯇꯧꯔꯣꯀꯣ꯫" ꯇꯟꯖꯥꯗꯨꯗ ꯖꯣꯟꯅ, "ꯑꯩꯁꯤꯕꯨ ꯀꯩꯅꯣ ꯇꯧꯗꯣꯏꯁꯤꯕꯣ?" ꯔꯣꯀꯤꯅ, "ꯖꯣꯟ, ꯀꯩꯗꯧꯔꯒꯦ ꯏꯆꯥꯕꯣ? ꯖꯦꯛꯁꯟꯒꯤ ꯂꯨꯍꯣꯡꯕꯗ ꯆꯥꯏꯁꯦꯟ ꯄꯥꯏꯒꯦꯅ ꯅꯍꯥꯟꯋꯥꯏ ꯈꯟꯈꯤꯕꯅꯦꯕ꯫ ꯑꯗꯣ ꯑꯩ ꯉꯟꯇꯥ ꯖꯦꯛꯁꯟ ꯍꯣꯏꯗ ꯆꯠꯈ꯭ꯔꯒꯦ꯫" ꯔꯣꯀꯤꯅ, "ꯍꯦ ꯍꯦ, ꯌꯦꯡꯉꯣꯏ, ꯉꯟꯇꯥꯅ ꯆꯠꯈ꯭ꯔꯅꯨ꯫ ꯁꯣꯝꯗ ꯂꯣꯏꯁꯤꯟꯕ ꯌꯥꯕ ꯉꯥꯏꯍꯥꯛ ꯌꯥꯎꯔꯝꯃꯒꯅꯦ, ꯖꯦꯛꯁꯟ ꯍꯣꯏꯗ ꯑꯃꯨꯛ ꯍꯥꯏꯗ꯭ꯔꯁꯨ ꯕꯣꯔ ꯌꯧꯔꯛꯑꯀꯥꯟꯗ ꯆꯥꯏꯁꯦꯟꯗꯣ ꯑꯗꯨꯝ ꯄꯥꯏꯔꯁꯨ ꯌꯥꯏ ꯀꯩꯅꯣ꯫" "ꯑꯁ, ꯉꯝꯃꯣꯏ꯫ ꯅꯣꯏ ꯊꯣꯛ ꯇꯧꯍꯧꯔꯣ꯫ ꯑꯩꯗꯤ ꯑꯌꯨꯛ ꯉꯟꯇꯥꯅꯦ ꯕꯣꯔ ꯃꯃꯥꯟꯅꯕꯅꯤ꯫ ꯆꯠꯇ ꯌꯥꯄꯣꯟꯇꯦ꯫ ꯑꯩꯅ ꯃꯔꯨꯅꯦ꯫ ꯆꯠꯈꯤꯅꯤ ꯍꯥꯏꯁꯤꯅꯦ꯫" "ꯍꯦ, ꯌꯦꯡꯉꯨꯅꯦ, ꯃꯁꯤꯒꯤ ꯅꯤꯡꯉꯥꯏꯁꯤꯗꯤꯕ꯫" "ꯍꯣ ꯍꯣ ꯍꯣ, ꯆꯠꯂꯣ ꯆꯠꯂꯣ, ꯌꯥꯔꯦ ꯌꯥꯔꯦ꯫" "ꯑꯗꯨꯅꯦꯕ, ꯀꯀꯥ ꯍꯣꯏ, ꯀꯥꯝꯆꯥ ꯍꯣꯏ ꯃꯌꯥꯝ ꯂꯩꯔꯤꯁꯤꯕꯨ꯫" ꯗꯤꯝꯄꯨꯅ, "ꯌꯥꯔꯦ, ꯆꯥ ꯂꯣꯏꯔꯗꯤꯅꯦ ꯍꯧꯒꯠꯂꯣ, ꯃꯣꯕꯥꯏꯜ ꯇꯣꯀꯤꯡ ꯇꯧꯔꯣ꯫" ꯖꯣꯟ, "ꯑꯦ, ꯑꯗꯨꯗꯤ ꯁꯤꯌꯣꯔꯅꯤ ꯀꯩꯅꯣ꯫" ꯖꯦꯝꯁꯟ, "ꯅꯪꯁꯨ ꯅꯨꯄꯤ ꯊꯤꯖꯤꯜꯂꯒꯦ ꯍꯥꯏꯔꯣ?" ꯖꯣꯟ, "ꯍꯥ? ꯑꯁꯦꯡꯕꯩꯔꯣ ꯀꯥ? ꯊꯤꯔꯒꯦ꯫ ꯅꯨꯄꯤꯁꯨ ꯂꯩꯔꯦ, ꯃꯥꯔꯁꯤ ꯀꯆꯥ꯫" ꯔꯣꯀꯤ, ꯔꯤꯌꯥ, ꯗꯤꯝꯄꯨ ꯑꯃꯗꯤ ꯖꯦꯝꯁꯟ ꯉꯛꯑꯒ ꯂꯩ꯫ ꯔꯤꯌꯥꯅ, "ꯍꯦ, ꯀꯌꯥꯗꯨꯅ ꯌꯦꯡꯉꯨꯅꯦ꯫ ꯃꯁꯤꯗꯤꯕ꯫" ꯗꯤꯝꯄꯨꯅ, "ꯂꯤꯆꯩꯗꯨ ꯀꯥꯏ ꯆꯠꯈ꯭ꯔꯦ? ꯑꯣꯏꯃꯥ, ꯚꯥꯒꯣ!" ꯅꯨꯃꯤꯠꯇꯨ ꯖꯦꯛꯁꯟꯅ ꯃꯥꯔꯁꯤ ꯇꯨꯝꯃꯝꯗꯥꯏꯗ ꯀꯣꯜ ꯇꯧꯔꯛꯏ꯫ ꯃꯥꯔꯁꯤꯅ, "ꯍꯜꯂꯣ꯫" "ꯀꯩꯗꯧꯔꯤꯒꯦ?" "ꯇꯨꯝꯃꯒꯦ ꯇꯧꯔꯝꯕꯅꯦ꯫ ꯖꯦꯛꯇꯤ?" "ꯏ, ꯍꯌꯦꯡꯁꯨ ꯑꯗꯨꯃꯥꯏꯅ ꯀꯧꯗꯣꯏꯔꯣ?" "ꯁꯣꯔꯤ, ꯌꯥꯝꯕꯨꯡꯗꯤ ꯇꯨꯝꯕꯤꯈꯤꯔꯣꯏꯗ꯭ꯔꯣ?" "ꯑꯁ, ꯊꯃꯣꯏ ꯆꯦꯈꯥꯏꯔꯦ꯫ ꯍꯌꯦꯡꯗꯒꯤ ꯏꯇꯨ ꯅꯨꯡꯁꯤꯕꯤꯒ ꯇꯨꯃꯤꯟꯅꯔꯅꯤ ꯈꯟꯕꯗꯅꯦ, ꯉꯁꯤꯒꯤ ꯑꯍꯤꯡꯁꯦ ꯇꯨꯝꯕꯒ ꯌꯥꯗꯧ ꯃꯥꯟꯗ꯭ꯔꯦꯗ꯫" "ꯁꯣꯏ, ꯑꯁꯤꯕꯨ ꯋꯥꯅꯤ ꯀꯥꯏꯅ꯫ ꯌꯥꯝ ꯏꯀꯥꯏ ꯈꯪꯗꯦ꯫" "ꯏ, ꯍꯧꯖꯤꯛꯄꯨ ꯀꯅꯥꯗ ꯏꯀꯥꯏꯗꯣꯏꯅꯣ? ꯗꯨꯠ, ꯍꯌꯦꯡꯗ ꯉꯥꯏꯔꯀꯥꯟꯁꯤꯗ꯫ ꯏꯀꯥꯏꯕꯒ ꯁꯪꯗꯦꯀꯣ꯫" ꯃꯥꯔꯁꯤ ꯅꯣꯛꯆꯔꯤ꯫ ꯖꯦꯛꯁꯟ, "ꯑꯋꯥꯠꯄ ꯂꯩꯔꯁꯨ ꯍꯥꯏꯔꯛꯑꯣ ꯍꯥꯏꯔꯒ ꯀꯩꯝꯇꯒ ꯍꯥꯏꯔꯛꯇꯦꯀꯣ꯫" "ꯌꯥꯝꯕꯣ, ꯑꯄꯣꯛꯄ ꯏꯃꯥ ꯏꯄꯥꯗꯒꯤ ꯖꯣꯟꯒꯤ ꯃꯃꯥ ꯕꯕꯥꯅ ꯂꯥꯡꯕꯤꯔꯤꯕ, ꯁꯤꯟꯕꯤꯔꯤꯕ ꯃꯅꯤꯄꯨꯔꯗ ꯂꯩꯔꯝꯈꯤꯗ꯭ꯔꯥ? ꯑꯉꯛꯄꯅꯤ꯫ ꯑꯋꯥꯠꯄ ꯑꯃꯠꯇ ꯂꯩꯇ꯭ꯔꯦ꯫ ꯋꯥꯠꯂꯤꯕ ꯍꯥꯏꯕꯕꯨ ꯑꯩꯒꯤ ꯌꯥꯝꯕꯨꯡꯗ ꯉꯥꯏꯔꯦ꯫" ꯖꯦꯛꯁꯟ, "ꯋꯥ, ꯈꯨꯅꯨꯡꯁꯤꯗꯣ, ꯆꯤꯛꯊꯠꯅꯤꯡꯉꯤ ꯑꯋꯣꯏꯕ꯫" "ꯌꯥꯝꯕꯣ, ꯊꯦꯡꯉꯤ꯫ ꯍꯌꯦꯡꯗꯤ ꯌꯥꯝꯕꯨꯡꯁꯨ ꯋꯥꯅꯦꯕ꯫ ꯑꯩꯁꯨ ꯋꯥꯅꯤ꯫ ꯑꯗꯣ ꯄꯣꯊꯥꯔꯒꯦ꯫" "Okay darling, love you." "Love you too. Good night." "Good night." ꯑꯁꯨꯝꯅ ꯐꯣꯟ ꯊꯝꯅꯈ꯭ꯔꯕ ꯃꯇꯨꯡ ꯃꯥꯔꯁꯤ ꯃꯦꯁꯦꯖ ꯑꯃ ꯂꯥꯛꯄꯗꯨ ꯍꯥꯡꯗꯣꯛꯏ꯫ "ꯑꯉꯛꯄꯅꯤ ꯆꯦ, ꯅꯪꯒꯤ ꯋꯥꯈꯜꯁꯦ꯫ ꯐꯅ ꯑꯣꯏꯗꯨꯅꯁꯨ ꯑꯗꯨꯕꯨ ꯍꯧꯅꯕ꯭ꯔꯣ? ꯏꯃꯥ ꯂꯩꯈꯤꯗꯕ ꯊꯥ ꯐꯥꯗ ꯉꯥꯏꯔꯤ꯫ ꯅꯋꯥꯗꯨ ꯀꯌꯥꯃꯨꯛ ꯅꯥꯏꯅꯤꯡꯉꯒꯦ? ꯅꯪ ꯑꯩꯉꯣꯟꯗ ꯅꯥꯎ ꯍꯥꯏꯅ ꯀꯧꯔꯛꯀꯅꯨ꯫ ꯇꯨꯀꯠꯆꯩ꯫ ꯌꯥꯝꯕꯨꯡ ꯖꯦꯛꯁꯟꯕꯨ ꯏꯇꯩ ꯑꯣꯏꯅ ꯐꯪꯖꯕꯗꯤ ꯏꯔꯥꯏꯕꯛ ꯊꯝꯕꯥꯜ ꯁꯥꯠꯄꯅꯤ꯫ ꯑꯗꯨꯕꯨ ꯋꯥꯈꯜ ꯈꯔ ꯊꯦꯟꯃꯜꯂꯦ꯫ ꯃꯤꯅ ꯍꯥꯏꯔꯒ ꯍꯦꯛꯇ ꯏꯜꯂꯤꯕ ꯅꯪꯁꯤꯅꯤ ꯑꯩꯅ ꯉꯛꯏꯁꯦ꯫ ꯑꯩꯒꯤ ꯇ꯭ꯔꯦꯅꯤꯡꯁꯦ ꯂꯣꯏꯔꯒ ꯊꯣꯔꯛꯂꯁꯨ ꯑꯩ ꯂꯥꯛꯑꯣꯏ꯫ ꯏꯃꯥꯒꯤ ꯐꯤꯔꯣꯏ ꯂꯣꯏꯗ꯭ꯔꯤ ꯐꯥꯎꯕ ꯑꯩ ꯂꯥꯛꯑꯣꯏ꯫" ꯃꯥꯔꯁꯤ ꯃꯅꯥꯎꯄꯤꯒꯤ ꯋꯥꯍꯩꯗꯨ ꯄꯥꯕ ꯂꯣꯏꯔꯛꯄꯗ ꯑꯣꯛ ꯈꯣꯡꯅ ꯀꯞꯄꯤ꯫ ꯑꯃꯨꯛꯁꯨ ꯃꯤ ꯇꯥꯈꯤꯗ꯭ꯔꯥ ꯈꯟꯖꯩ꯫ ꯀꯞꯅ ꯀꯞꯅ ꯃꯅꯥꯎꯄꯤꯗ ꯐꯣꯟ ꯇꯧꯖꯩ꯫ ꯑꯗꯨꯕꯨ ꯐꯣꯟꯗꯨ ꯀꯛꯊꯠꯂꯛꯏ꯫ ꯁꯣꯝꯗꯅ ꯃꯦꯂꯣꯗꯤꯅ, "ꯏꯃꯥꯒꯤ ꯐꯤꯔꯣꯏꯁꯦ ꯂꯣꯏꯔꯒ ꯍꯣꯡꯕ ꯀꯌꯥꯃꯨꯛ ꯀꯥꯏꯔꯒꯦꯕ? ꯁꯃꯥꯖꯀꯤ ꯆꯠꯅꯕꯤ ꯍꯥꯏꯕ ꯑꯃꯁꯨ ꯂꯩꯕꯅꯤ꯫ ꯅꯨꯄꯤ ꯑꯣꯏꯅ ꯄꯣꯛꯂꯒ ꯅꯨꯄꯤꯒꯤ ꯅꯨꯡꯁꯤꯕ ꯈꯪꯗꯕ, ꯑꯗꯨꯁꯨ ꯑꯄꯣꯛꯄꯤ ꯅꯃꯥꯕꯨ꯫ ꯅꯃꯤꯠꯇ ꯅꯆꯥ ꯅꯤꯡꯉꯣꯜ ꯎꯕ ꯐꯪꯗꯕ ꯑꯣꯏꯌꯨ ꯑꯩꯒꯤ ꯁꯥꯞꯇꯒꯤ꯫" ꯃꯦꯂꯣꯗꯤ ꯁꯥꯎꯕꯅ ꯂꯣꯏꯔꯦ꯫ ꯆꯨꯝꯃꯤ, ꯃꯍꯥꯛꯅ ꯍꯥꯏꯔꯤꯕꯁꯤꯁꯨ ꯑꯔꯥꯟꯕ ꯅꯠꯇꯦ꯫ ꯆꯠꯅꯕꯤ ꯍꯥꯏꯕꯁꯤ ꯑꯩꯈꯣꯏ ꯃꯤꯑꯣꯏꯕꯅ ꯁꯦꯝꯕꯅꯤ꯫ ꯑꯗꯨꯕꯨ ꯁꯃꯥꯖꯀꯤ ꯆꯠꯅꯕꯤ ꯃꯤꯠꯌꯦꯡ ꯍꯥꯏꯕ ꯑꯃꯁꯨ ꯂꯩ꯫ ꯃꯗꯨ ꯉꯥꯛꯇꯕꯒꯤ ꯃꯦꯂꯣꯗꯤ ꯃꯆꯦꯕꯨ ꯈꯔꯒ ꯋꯥꯔꯧꯔꯤꯉꯩꯗ ꯍꯦꯟꯅ ꯋꯥꯔꯧꯈ꯭ꯔꯦ꯫ ꯑꯍꯤꯡꯗꯨ ꯀꯞꯄꯇꯅ ꯃꯁꯔꯨꯛ ꯑꯣꯏꯔꯗꯨꯅ ꯃꯥꯔꯁꯤ ꯉꯥꯏꯍꯥꯛ ꯎꯏꯊꯈ꯭ꯔꯦ꯫ ꯅꯣꯡꯉꯥꯜꯂꯦ꯫ ꯄꯨꯡ 7 ꯍꯦꯜꯂꯐꯥꯎ ꯃꯥꯔꯁꯤ ꯍꯧꯒꯠꯂꯛꯇꯕꯗꯒꯤ ꯀꯩꯗꯧꯔꯖꯥꯠꯅꯣ ꯈꯟꯗꯨꯅ ꯔꯤꯌꯥ ꯍꯧꯗꯣꯛꯄ ꯆꯪꯉꯛꯏ꯫ ꯔꯤꯌꯥꯅ, "ꯏꯕꯦꯝꯃ, ꯏꯕꯦꯝꯃꯧ! ꯍꯩꯃꯥ, ꯃꯁꯥꯁꯤ ꯃꯩ ꯍꯧꯅ ꯁꯥꯏꯅꯦ꯫ ꯏꯁ, ꯂꯨꯍꯣꯡꯕ ꯅꯨꯃꯤꯠꯁꯤꯗ꯫ ꯑꯁ, ꯀꯝꯗꯧꯅꯤ ꯁꯤꯗꯤ?" ꯔꯤꯌꯥ ꯄꯥꯈꯠꯄ ꯑꯃꯒ ꯂꯣꯏꯅꯅ ꯏꯃꯨꯡꯗꯨꯗ ꯂꯩꯔꯤꯕ ꯃꯤ ꯈꯨꯗꯤꯡꯃꯛ ꯂꯣꯏꯅ ꯀꯣꯏꯀꯧ ꯀꯧꯏ꯫ ꯁꯅꯥꯔꯩꯅ, "ꯃꯦꯗꯥꯝ, ꯀꯩꯗꯧꯕ ꯌꯥꯎꯔꯒꯦ?" ꯔꯤꯌꯥꯅ, "ꯍꯩ, ꯑꯩꯈꯣꯏ ꯗꯤꯝꯄꯨꯒ ꯈꯪꯅꯕ ꯃꯦꯗꯤꯁꯤꯟꯒꯤ ꯗꯣꯛꯇꯔꯗꯣ ꯂꯩꯔꯗꯤ ꯑꯊꯨꯕꯤꯗ ꯑꯝꯇ ꯂꯥꯛꯑꯣ ꯍꯥꯏꯔꯨꯆꯣ꯫ ꯏꯕꯦꯝꯃꯗꯣ ꯂꯥꯏꯍꯧꯔ ꯈꯪꯗꯦ, ꯃꯁꯥꯗꯣ ꯃꯩ ꯍꯧꯈꯩ ꯁꯥꯍꯧꯔꯦ꯫" ꯁꯅꯥꯔꯩꯅ, "ꯐꯅꯤ ꯃꯦꯗꯥꯝ꯫" ꯁꯅꯥꯔꯩꯅ ꯗꯤꯝꯄꯨꯗ ꯄꯥꯎ ꯄꯤꯔꯨꯔꯦ꯫ ꯗꯤꯝꯄꯨꯁꯨ ꯃꯥꯒꯤ ꯃꯔꯨꯞꯇ ꯐꯣꯟ ꯇꯧꯗꯨꯅ ꯈꯨꯗꯛꯇ ꯀꯧꯔꯦ꯫ ꯖꯣꯟ, "ꯀꯩꯗꯧꯕ ꯌꯥꯎꯔꯒꯦ ꯇꯧꯔꯤꯁꯤꯕꯣ? ꯀꯣꯏꯆꯦꯟ ꯆꯦꯜꯂꯤꯁꯤꯅ?" ꯁꯤꯈꯩ ꯇꯨꯝꯃꯨꯔꯒ ꯍꯧꯒꯠꯂꯛꯄꯗ ꯉꯥꯏꯔꯤꯕ ꯖꯣꯟꯗꯤ ꯀꯩꯁꯨ ꯈꯪꯕ ꯅꯠꯇꯦ꯫ ꯀꯩꯗꯧꯔꯖꯥꯠꯅꯣ ꯈꯜꯂꯒ ꯃꯥꯔꯁꯤꯒꯤ ꯃꯅꯥꯛꯇ ꯂꯥꯛꯄꯅꯤ꯫ ꯑꯗꯨꯕꯨ ꯃꯥꯔꯁꯤ ꯃꯁꯥꯗꯨ ꯊꯛ ꯊꯛ ꯅꯤꯛꯂꯒ ꯂꯥꯏꯍꯧ ꯇꯧꯔꯝꯕꯒꯤ ꯁꯛꯐꯝꯗꯨ ꯎꯕꯗ ꯁ꯭ꯋꯥꯏ ꯂꯥꯎꯏ꯫ ꯖꯣꯟ, "ꯃꯥꯔꯁꯤ, ꯀꯩꯅꯣ ꯇꯧꯔꯤꯁꯤꯕꯣ? ꯗꯣꯛꯇꯔ, ꯀꯃꯥꯏ ꯇꯧꯅꯤ ꯁꯤꯗꯤ? ꯉꯁꯤ ꯃꯥꯒꯤ ꯂꯨꯍꯣꯡꯕꯅꯦ꯫" ꯗꯣꯛꯇꯔ, "ꯏꯕꯨꯡꯉꯣ, ꯔꯤꯂꯦꯛꯁ꯫ ꯀꯩꯁꯨ ꯇꯧꯔꯣꯏ꯫ ꯃꯍꯥꯛ ꯉꯔꯥꯡ ꯇꯨꯝꯗꯕꯩꯒ ꯀꯞꯄꯨꯕꯩꯒ ꯃꯥꯜꯂꯦ꯫ ꯃꯀꯣꯛ ꯆꯤꯛꯄ ꯍꯦꯟꯃꯟꯗꯨꯅ ꯃꯁꯥꯁꯦ ꯂꯣꯏꯅ ꯁꯣꯟꯊꯕꯅꯤ꯫ ꯏꯪꯕꯁꯨ ꯈꯔ ꯏꯪꯈ꯭ꯔ ꯃꯥꯜꯂꯦ꯫ ꯑꯩꯅꯅꯦ, ꯏꯟꯖꯦꯛꯁꯟ ꯑꯃ ꯀꯥꯞꯂꯕꯅꯤ꯫ ꯉꯥꯏꯍꯥꯛ ꯂꯩꯔꯒ ꯀꯩꯀꯩ ꯄꯤꯖꯔꯒ, ꯁꯤꯒꯤ ꯑꯦꯟꯇꯤꯕꯥꯌꯣꯇꯤꯛꯁꯦ, ꯁꯤꯒ ꯒꯨꯂꯤ ꯑꯃꯒ ꯄꯤꯖꯕꯤꯔꯣ꯫ ꯑꯗꯨꯒ ꯀꯩꯁꯨ ꯇꯧꯔꯔꯣꯏ꯫ ꯍꯧꯖꯤꯛꯇꯤ ꯉꯥꯏꯍꯥꯛ ꯄꯣꯊꯥꯍꯟꯁꯤꯀꯣ꯫" ꯖꯣꯟ, "ꯍꯣꯏ, ꯗꯣꯛꯇꯔ꯫" ꯗꯣꯛꯇꯔ, "ꯚꯥꯏ, ꯑꯗꯨꯗꯤ ꯑꯩ ꯑꯃꯨꯛ꯫" ꯗꯤꯝꯄꯨꯅ, "ꯌꯥꯅꯤ ꯚꯥꯏ, ꯑꯩ ꯊꯤꯟꯗꯣꯛꯆꯒꯦ꯫" ꯗꯣꯛꯇꯔꯅ ꯍꯥꯏꯔꯝꯕꯒꯤ ꯃꯇꯨꯡ ꯏꯟꯅ ꯃꯥꯔꯁꯤ ꯉꯥꯏꯍꯥꯛ ꯄꯣꯊꯥꯍꯜꯂꯦ ꯍꯥꯏꯔꯒ ꯈꯔ ꯄꯤꯖ ꯄꯤꯊꯛ ꯇꯧꯔꯦ꯫ ꯔꯤꯌꯥꯅ, "ꯁꯦ, ꯁꯦ, ꯒꯨꯂꯤꯁꯦ ꯆꯥꯁꯤꯟꯁꯦ꯫ ꯏꯆꯥꯕꯨ ꯉꯔꯥꯡ ꯀꯞꯄꯨꯔꯕ꯭ꯔꯣ?" "ꯍꯣꯏ ꯑꯟꯇꯤ, ꯑꯩ ꯁꯨꯝ ꯄꯨꯛꯅꯤꯡ ꯅꯨꯡꯁꯤꯔꯛꯇꯅ ꯈꯔ ꯀꯞꯄꯨꯔꯦ꯫" "ꯑꯉꯥꯎꯕꯤꯁꯤꯗꯤ, ꯑꯩꯈꯣꯏ ꯃꯌꯥꯝ ꯂꯩꯔꯒ ꯑꯗꯨꯃꯥꯏꯅ ꯄꯨꯛꯅꯤꯡ ꯁꯣꯟꯊꯕ ꯍꯧꯅꯕ꯭ꯔꯣ? ꯐꯔꯦ, ꯐꯔꯦ, ꯃꯤꯅꯤꯠ 10ꯃꯨꯛꯇꯪ ꯄꯣꯊꯥꯔꯣꯀꯣ꯫ ꯕꯥꯠꯔꯨꯝꯗꯅꯦ ꯏꯁꯤꯡ ꯑꯁꯥꯕꯒ ꯊꯝꯃꯝꯃꯕꯅꯤ꯫ ꯅꯥꯔꯁꯨꯅꯦ ꯍꯥꯏꯐꯦꯠꯇꯪ ꯆꯥꯏꯊꯔꯣ꯫ ꯄꯥꯔꯂꯔꯒꯤ ꯃꯤꯒ ꯂꯥꯛꯑꯅꯤ꯫" "ꯍꯣꯏ ꯑꯟꯇꯤ꯫" ꯔꯤꯌꯥꯅ, "ꯐꯔꯦ, ꯐꯔꯦ, ꯑꯗꯨꯗꯤ ꯑꯟꯇꯤꯁꯨ ꯑꯋꯥꯠ ꯑꯄꯥ ꯌꯦꯡꯉꯨꯈꯤꯒꯦꯀꯣ꯫ ꯁꯅꯥꯔꯩ, ꯏꯕꯦꯝꯃꯁꯦ ꯇꯞꯅ ꯁꯝꯂꯒꯅꯦ, ꯏꯔꯨꯖꯕꯒꯗꯣ ꯈꯔ ꯁꯦꯟꯅꯕꯤꯌꯨꯀꯣ꯫" "ꯐꯅꯤ ꯃꯦꯗꯥꯝ꯫" ꯁꯣꯝꯗꯅ ꯖꯣꯟ ꯖꯦꯛꯁꯟꯗ ꯐꯣꯟ ꯇꯧꯏ꯫ ꯖꯦꯛꯁꯟ, "ꯚꯥꯏ꯫" "ꯍꯦ, ꯄꯥꯄꯤ, ꯅꯪꯅꯦ ꯍꯥꯠꯂ ꯐꯗꯧꯅꯤ꯫ ꯅꯪꯅ ꯑꯃ ꯑꯣꯏꯔꯝꯒꯅꯤꯅꯦ꯫ ꯃꯇꯥꯡ ꯆꯥꯗꯅ ꯅꯄꯥꯗꯣ ꯂꯛꯅꯩꯔꯣ?" "ꯑꯆꯥ, ꯀꯩꯅꯣ ꯚꯥꯏ ꯅꯪ ꯍꯥꯏꯔꯤ ꯃꯌꯥꯝꯁꯤꯕꯣ?" "ꯉꯔꯥꯡ ꯅꯨꯡꯗꯥꯡ ꯇꯨꯝꯃꯝꯗꯥꯏ ꯐꯥꯎꯅꯦ ꯅꯅꯥꯏ ꯆꯦꯛ ꯇꯧꯖꯔꯝꯃꯦ꯫ ꯀꯩꯁꯨ ꯇꯧꯍꯧꯗꯦ꯫ ꯅꯪꯒꯤ ꯐꯣꯟ ꯂꯥꯛꯄꯗꯒꯤꯅꯦ, ꯅꯣꯏ ꯑꯅꯤ ꯋꯥꯔꯤ ꯁꯥꯟꯅꯕꯗꯒꯤ ꯑꯩꯁꯨ ꯇꯨꯝꯕ ꯆꯪꯉꯦ꯫ ꯅꯣꯡꯉꯥꯜꯂꯒ ꯃꯄꯨꯛꯅꯤꯡ ꯅꯨꯡꯁꯤꯕꯒꯤ ꯀꯞꯄꯨꯔ ꯃꯥꯜꯂꯦ꯫ ꯅꯇꯨꯁꯦ ꯅꯥꯔꯦ꯫ ꯍꯧꯖꯤꯛꯄꯨꯗꯤ ꯗꯣꯛꯇꯔꯅ ꯏꯟꯖꯦꯛꯁꯟ ꯀꯥꯞꯈ꯭ꯔꯦ꯫ ꯄꯣꯊꯥꯍꯧꯔꯦ꯫ ꯆꯥꯛꯁꯨ ꯏꯃꯥꯅ ꯈꯔ ꯄꯤꯖꯈ꯭ꯔꯕꯅꯤ꯫" "ꯀꯩꯅꯣ ꯍꯥꯏꯁꯤꯕꯣ? ꯑꯩꯕꯨ ꯃꯪꯂꯣ ꯍꯥꯔꯣ?" "ꯍꯣ, ꯇꯥꯏꯕꯪꯅꯦ, ꯇꯥꯏꯕꯪ꯫ ꯈꯪꯉꯕ? ꯁꯤ꯫" "ꯚꯥꯏ, ꯑꯩ ꯃꯉꯣꯟꯗ ꯀꯩꯁꯨ ꯍꯥꯏꯈꯤꯗꯦ꯫ ꯀꯨꯏꯅꯁꯨ ꯋꯥꯔꯤ ꯁꯥꯟꯅꯗ꯭ꯔꯦ꯫ ꯄꯣꯊꯥꯅꯔꯁꯦ ꯍꯥꯏꯔꯒ ꯐꯣꯟ ꯑꯗꯨꯝ ꯊꯝꯃꯤ꯫" "ꯑꯗꯨꯒ ꯀꯩꯒꯤꯅꯣ ꯃꯥ ꯀꯞꯄꯤꯁꯤꯅ? ꯍꯥ? ꯃꯥ ꯀꯞꯄꯤꯁꯤꯅ ꯀꯩꯒꯤꯅꯣꯕ?" "ꯀꯩꯅꯣ ꯚꯥꯏ ꯅꯪꯕꯣ? ꯁꯣꯅꯣ ꯆꯨꯔꯕꯣ? ꯃꯤ ꯂꯨꯍꯣꯡꯂꯝꯗꯥꯏꯒꯤ ꯃꯄꯨꯛꯅꯤꯡ ꯅꯨꯡꯁꯤꯗꯅ ꯀꯞꯄ ꯑꯣꯏꯔꯝꯅꯤ꯫" "ꯚꯥꯏ, ꯑꯗꯨꯒꯤ ꯃꯥꯟꯗꯦ꯫ ꯐꯔꯦꯁꯦ, ꯊꯝꯃꯒꯦ꯫ ꯑꯗꯣ ꯑꯩ ꯂꯥꯛꯀꯦ, ꯆꯥꯏꯁꯦꯟ ꯄꯥꯏꯒꯦ ꯈꯟꯕꯅꯦ꯫ ꯑꯗꯣ ꯃꯔꯁꯤ ꯃꯁꯥ ꯉꯝꯗꯕꯅꯤꯅ ꯍꯣ ꯍꯥ ꯍꯥꯏꯔꯛꯑꯗꯤ ꯐꯔꯛ ꯇꯥꯅꯤ꯫ ꯂꯥꯛꯑꯔꯣꯏꯒꯦ꯫ ꯑꯗꯨꯒꯅꯦ, ꯑꯩꯁꯦ ꯚꯥꯏ ꯅꯠꯇꯦꯀꯣ꯫ ꯉꯁꯤꯗꯒꯤꯅꯦ, ꯄ꯭ꯂꯁ E꯫ ꯈꯪꯉꯕ? ꯍꯧꯖꯤꯛꯇꯩ ꯍꯥꯞꯄꯒꯦ꯫ ꯍꯣ, E, ꯚꯥꯏ꯫" "ꯒꯨꯗ꯫ ꯊꯝꯃꯣ ꯌꯥꯔꯦ꯫ ꯀꯦꯊꯔꯣ ꯃꯍꯥꯁꯣꯏ꯫" ꯐꯣꯟ ꯊꯝꯈ꯭ꯔꯕ ꯃꯇꯨꯡ ꯖꯣꯟ ꯏꯆꯤꯡ ꯆꯤꯡꯅꯖꯩ꯫ ꯃꯔꯝꯗꯤ ꯃꯔꯁꯤ ꯂꯩꯔꯛꯄꯁꯤ ꯊꯥ ꯑꯃꯒꯤ ꯃꯌꯥꯅꯤ꯫ ꯅꯣꯡꯃꯇ ꯑꯗꯨꯝꯅ ꯅꯨꯡꯉꯥꯏꯇꯕ ꯇꯧꯈꯤꯗꯦ꯫ ꯑꯗꯨꯒ ꯃꯔꯁꯤ ꯋꯥꯏ ꯍꯥꯏꯕꯗꯤ ꯈꯪꯏ꯫ ꯀꯞꯂꯕꯁꯨ ꯑꯃꯅ ꯑꯃꯅ ꯊꯦꯝꯕ ꯃꯇꯝꯗ ꯑꯗꯨꯝ ꯌꯥꯏ꯫ ꯄꯪꯁꯨ ꯄꯪꯖꯩ꯫ ꯀꯅꯥꯅ ꯀꯔꯤ ꯍꯥꯏꯔꯖꯥꯠꯅꯣ ꯃꯊꯟꯗ ꯄꯪꯈꯟꯗ ꯈꯟꯖꯩ꯫ ꯁꯅꯥꯔꯩꯅ ꯃꯥꯔꯁꯤꯕꯨ ꯕꯥꯠꯔꯨꯝꯗ ꯏꯔꯨꯖꯕꯩ ꯇꯥꯟꯖꯥ ꯌꯦꯡꯂꯒ ꯃꯥꯔꯁꯤꯒꯤ ꯐꯣꯟꯗꯨ ꯄꯨꯔꯛꯑꯒ ꯃꯥꯒꯤ ꯀꯥꯗ, ꯑꯗꯨꯒ ꯈꯨꯌꯣꯠ ꯑꯣꯠꯂꯕ ꯃꯇꯨꯡꯗ, ꯖꯣꯟ, "ꯑꯣ, ꯄꯣꯏꯟꯠꯇꯤ ꯁꯤꯗ ꯂꯩꯔꯦꯗꯅ꯫ ꯃꯁꯤꯗꯗꯤ ꯍꯥꯏꯔꯤ, ꯅꯪ ꯑꯣꯏꯔꯝꯃꯗꯤꯅꯦ, ꯅꯍꯥꯟꯅ ꯅꯆꯥ ꯆꯥꯎꯔꯝꯃꯅꯤ꯫ ꯅꯆꯦ ꯍꯣꯏꯗꯤꯅꯦ, ꯅꯨꯄꯥ ꯑꯝꯇ ꯀꯣꯏꯔꯛꯄ ꯅꯠꯇꯦ꯫ ꯃꯔꯨꯞꯇꯨꯅ ꯅꯨꯡꯁꯤꯃꯟꯕꯒꯤ ꯑꯅꯤꯡꯕ ꯑꯄꯥꯝꯕ ꯐꯥꯎ ꯊꯨꯡꯂꯕ ꯃꯇꯨꯡꯗꯅꯦ, ꯅꯣꯟꯖꯩꯅꯤ꯫ ꯅꯪ ꯑꯣꯏꯔꯗꯤ ꯐꯥꯎꯗ꯭ꯔꯤꯉꯩꯗ ꯅꯆꯥꯒ ꯂꯩꯔꯅꯤ꯫ ꯑꯉꯥꯡꯅ ꯍꯩꯄꯥꯛ ꯏꯁꯤꯡ ꯑꯣꯏꯅ ꯇꯧꯔꯗꯅ꯫ ꯅꯣꯏ ꯁꯥꯏꯗ ꯍꯥꯏꯗꯣꯛꯑꯒꯅꯦ, ꯅꯪꯁꯨ ꯈꯣꯟꯊꯤ ꯄꯤꯖꯒꯦ ꯈꯪꯅꯤ꯫"